ꯃꯩꯔꯥ ꯄꯥꯏꯕꯤ ꯍꯧꯗꯣꯛꯈꯤꯕ ꯅꯨꯃꯤꯠꯅꯤ ꯍꯥꯏꯗꯅ ꯑꯩꯈꯣꯏꯒꯤ ꯃꯔꯨꯑꯣꯏꯅ ꯄꯨꯟꯃꯤꯟꯅꯔꯤꯕ ꯆꯠꯃꯤꯟꯅꯔꯤꯕ ꯑꯣꯜ ꯃꯅꯤꯄꯨꯔ ꯁꯣꯁꯤꯌꯦꯜ ꯏꯟꯐꯣꯔꯃꯦꯁꯟ ꯑꯦꯟ ꯗꯤꯕꯂꯞꯃꯦꯟ ꯁꯃꯥꯖꯅ ꯄꯥꯡꯊꯣꯛꯄꯁꯤ ꯑꯩꯈꯣꯏꯒꯤ ꯃꯩꯔꯥ ꯄꯥꯏꯕꯤ ꯍꯧꯗꯣꯛꯈꯤꯕ ꯅꯨꯃꯤꯠ ꯑꯗꯨꯅꯤ ꯑꯗꯨꯕꯨ ꯃꯩꯔꯥ ꯄꯥꯏꯕꯤꯁꯤ ꯀꯔꯤꯗꯒꯤ ꯍꯧꯗꯣꯛꯈꯤꯕꯅꯣ ꯍꯥꯏꯕ ꯇꯥꯔꯒꯗꯤ ꯑꯩꯈꯣꯏꯒꯤ ꯅꯨꯄꯤꯁꯤꯡꯒꯤ ꯊꯧꯅꯥꯗꯤ ꯂꯤꯁꯥꯡꯁꯤꯟꯅ ꯑꯗꯨꯃꯛ ꯂꯥꯛꯑꯦ ꯑꯩꯈꯣꯏꯒꯤ ꯑꯍꯥꯟꯕ ꯅꯨꯄꯤ ꯂꯥꯟ ꯑꯅꯤꯁꯨꯕ ꯅꯨꯄꯤ ꯂꯥꯟ ꯑꯃꯗꯤ ꯑꯗꯨꯒꯤ ꯃꯃꯥꯡꯗ ꯑꯩꯈꯣꯏꯒꯤ ꯊꯣꯛꯈꯤꯕ ꯊꯧꯗꯣꯛ ꯀꯌꯥ ꯑꯃ ꯑꯩꯈꯣꯏ ꯅꯤꯡꯁꯤꯡꯕꯗꯤ ꯃꯊꯧ ꯇꯥꯏ ꯍꯥꯏꯅ ꯈꯜꯂꯤ ꯑꯗꯨꯒ ꯑꯩꯈꯣꯏꯅ ꯅꯤꯁꯥ ꯕꯟꯗꯤ ꯍꯥꯏꯗꯅ ꯏꯟꯗꯤꯌꯥꯅ ꯑꯩꯈꯣꯏꯒꯤ ꯅꯤꯄꯥꯁꯤꯡꯁꯤꯗ ꯅꯤꯁꯥ ꯂꯥꯍꯠꯂꯀꯥꯟꯗ ꯃꯥꯡꯅꯅꯕ ꯁꯤꯜꯂꯛꯄ ꯂꯧꯗ ꯑꯩꯈꯣꯏꯒꯤ ꯏꯃꯥꯁꯤꯡꯁꯤꯅ ꯑꯩꯈꯣꯏꯒꯤ ꯃꯅꯤꯄꯨꯔꯒꯤ ꯅꯨꯄꯤꯁꯤꯡꯅ ꯃꯁꯤꯗꯤ ꯏꯟꯗꯤꯌꯥꯒꯤ ꯂꯧꯁꯤꯗꯒꯤ ꯑꯩꯈꯣꯏ ꯅꯥꯟꯊꯣꯛꯀꯗꯕꯅꯤ ꯍꯥꯏꯕꯅꯆꯤꯡꯕꯗꯒꯤ ꯋꯥꯈꯜꯗꯒꯤ ꯑꯩꯈꯣꯏ ꯀꯟꯅ ꯅꯤꯁꯥ ꯕꯟꯗꯤ ꯑꯁꯤ ꯊꯤꯡꯕ ꯍꯧꯔꯛꯑꯦ ꯑꯗꯨꯕꯨ ꯑꯥꯔꯝ ꯐꯣꯔꯁꯦꯁ ꯏꯁꯄꯤꯁꯦꯜ ꯄꯥꯋꯔ ꯑꯦꯛꯁꯤ ꯆꯤꯡꯗ 1970 ꯁ꯭ꯋꯥꯏꯗ ꯅꯤꯁꯥ ꯕꯟꯗꯤ ꯀꯟꯅ ꯇꯧꯔꯛꯄ ꯃꯇꯝꯁꯤꯗ ꯆꯤꯡꯗ ꯊꯝꯒꯠꯂꯛꯑꯦ ꯆꯤꯡꯗ ꯊꯝꯕ ꯃꯇꯝꯗꯨꯗ ꯅꯨꯄꯤ ꯑꯣꯏꯕꯤꯁꯤꯡꯒꯤ ꯏꯖꯠ ꯀꯌꯥ ꯑꯃ ꯃꯥꯡꯍꯟꯈꯔꯦ ꯑꯗꯨꯒ ꯂꯣꯏꯅꯅ ꯆꯤꯡꯗ ꯂꯩꯔꯤꯕ ꯇꯨꯁꯣꯜꯂꯕ ꯀꯥꯡꯕꯨꯁꯤꯡꯁꯦ ꯅꯝꯍꯠꯄ ꯑꯗꯨꯒ ꯃꯣꯏꯅ ꯇꯧꯅꯤꯡꯕꯗ ꯇꯧꯔꯛꯄ ꯃꯣꯏꯒ ꯂꯣꯟꯗꯤꯟꯅꯅꯕꯒꯤ ꯄꯣꯂꯤꯁꯤ ꯑꯃ ꯑꯥꯔꯃꯤꯅ ꯁꯤꯖꯤꯟꯅꯔꯛꯄꯁꯦ ꯑꯩꯈꯣꯏꯅ ꯑꯗꯨꯝ ꯎꯕ ꯐꯪꯉꯤ ꯑꯗꯨꯅ ꯆꯤꯡꯗ ꯂꯩꯔꯤꯕ ꯅꯤꯄꯥꯁꯤꯡꯁꯤ ꯃꯈꯣꯏꯒꯤ ꯈꯨꯠꯂꯥꯏꯁꯤꯡꯁꯤꯅ ꯅꯝꯍꯠꯂꯒ ꯁꯤꯖꯤꯟꯅꯅꯕ ꯍꯣꯠꯅꯔꯛꯄꯗ ꯅꯤꯄꯥꯁꯤꯡꯁꯤ ꯑꯩꯈꯣꯏꯒꯤ ꯃꯅꯤꯄꯨꯔꯒꯤ ꯇꯝꯗ ꯂꯩꯕ ꯅꯤꯄꯥꯁꯤꯡꯒ ꯅꯨꯡꯁꯤꯅꯗꯅꯕꯒꯤ ꯄꯣꯂꯤꯁꯤꯁꯤ ꯏꯟꯗꯤꯌꯥ ꯒꯣꯔꯃꯦꯟꯅ ꯁꯤꯜꯂꯀꯥꯟꯗ ꯑꯥꯔꯃꯤꯁꯤꯡꯅ ꯇꯧꯔꯛꯑꯦ ꯍꯥꯏꯕꯁꯤꯃ ꯃꯌꯦꯛ ꯁꯦꯡꯉꯦ ꯑꯗꯨꯒ ꯂꯣꯏꯅꯅ ꯑꯩꯈꯣꯏꯅ 1980 ꯑꯩꯈꯣꯏꯒꯤ ꯑꯥꯔꯝ ꯐꯣꯔꯁꯦꯁ ꯏꯁꯄꯤꯁꯦꯜ ꯄꯥꯋꯔ ꯑꯦꯛꯁꯦ ꯑꯩꯈꯣꯏ ꯚꯦꯂꯤꯗ ꯑꯃꯨꯛ ꯊꯝꯖꯤꯜꯂꯛꯑꯦ ꯚꯦꯂꯤꯗ ꯊꯝꯖꯤꯜꯂꯛꯄꯗꯒꯤꯗꯤ ꯃꯅꯤꯄꯨꯔ ꯄꯨꯝꯕꯁꯦ ꯑꯥꯔꯝ ꯐꯣꯔꯁꯦꯁ ꯏꯁꯄꯤꯁꯦꯜ ꯄꯥꯋꯔ ꯑꯦꯛꯅ ꯈꯨꯗꯨꯝ ꯆꯟꯁꯜꯂꯛꯑꯦ ꯈꯨꯗꯨꯝ ꯆꯟꯁꯜꯂꯛꯄꯁꯤꯗꯒꯤꯗꯤ ꯑꯩꯈꯣꯏꯗ ꯅꯠꯇꯕ ꯃꯌꯥꯝ ꯑꯃ ꯄꯤꯁꯟꯗꯅ ꯑꯩꯈꯣꯏꯒꯤ ꯑꯦꯟꯐꯣꯔꯁ ꯇꯧꯈꯤꯕ ꯃꯥꯡꯈꯤꯕ ꯂꯩꯗꯅꯀோ ꯑꯗꯨꯗꯒꯤ ꯅꯨꯄꯤꯒꯤ ꯏꯖꯠ ꯃꯥꯡꯍꯟꯈꯤꯕ ꯑꯗꯨꯗꯒꯤ ꯄꯨꯊꯣꯛꯑꯒ ꯀꯥꯞꯄ ꯃꯌꯥꯝ ꯑꯃ ꯑꯗꯒꯤ ꯈꯨꯠꯂꯥꯏ ꯍꯥꯞꯆꯤꯜꯂꯒ ꯊꯝꯃꯝꯕ ꯀꯩꯁꯨꯝꯇ ꯌꯥꯎꯗꯅ ꯊꯣꯛꯈꯤꯕꯗꯨ ꯐꯨꯔꯤꯠ ꯐꯤꯔꯣꯜ ꯑꯣꯟꯊꯣꯛꯑꯒ ꯈꯨꯠꯂꯥꯏ ꯍꯥꯞꯆꯤꯜꯂꯒ ꯗꯤꯃꯥꯟ ꯂꯦꯇꯔ ꯍꯥꯞꯆꯤꯜꯂꯒ ꯊꯝꯃꯝꯕ ꯃꯌꯥꯝ ꯑꯃ ꯇꯧꯔꯛꯄꯗꯒꯤꯗꯤ ꯃꯩꯔꯥ ꯄꯥꯏꯕꯤꯁꯤ ꯇꯧꯗꯕ ꯌꯥꯗ꯭ꯔꯦ ꯍꯥꯏꯗꯅ ꯑꯩꯈꯣꯏꯒꯤ ꯅꯤꯄꯥ ꯑꯃ ꯑꯩꯈꯣꯏꯒꯤ ꯀꯩꯅꯣꯗꯒꯤ ꯑꯩꯈꯣꯏꯒꯤ ꯏꯃꯥ ꯔꯃꯅꯤ ꯍꯣꯏꯒꯤ ꯂꯩꯀꯥꯏꯗꯒꯤ ꯃꯣꯏ ꯏꯃꯥ ꯆꯥꯎꯕꯤꯅ ꯄ꯭ꯔꯁꯤꯗꯦꯟ ꯑꯣꯏꯕ ꯂꯨꯕꯁꯤꯅ ꯀꯟꯅ ꯆꯤꯡꯗ ꯀꯩꯅꯣꯗ ꯃꯣꯏꯒꯤ ꯑꯥꯔꯃꯤ ꯀꯦꯝꯞꯇ ꯆꯪꯉꯒ ꯃꯩꯔꯥ ꯄꯨꯔꯒ ꯆꯪꯉꯒ ꯅꯤꯄꯥ ꯑꯉꯥꯡ ꯑꯗꯨ ꯂꯧꯊꯣꯔꯛꯇꯅ ꯇꯧꯈꯤꯕꯒꯤ ꯃꯇꯥꯡꯁꯤꯗꯒꯤ ꯑꯩꯈꯣꯏ ꯃꯩꯔꯥ ꯄꯥꯏꯕꯤꯁꯤ ꯊꯣꯟꯈꯤꯕꯅꯤ ꯃꯩꯔꯥ ꯄꯥꯏꯕꯤꯁꯤꯅ ꯇꯧꯔꯤꯕ ꯊꯕꯛꯁꯦ ꯑꯗꯨꯛꯀꯤ ꯃꯇꯤꯛ ꯌꯥꯝꯈ꯭ꯔꯦ ꯃꯩꯔꯥ ꯄꯥꯏꯕꯤꯒꯤ ꯄꯥꯟꯗꯝ ꯀꯔꯤꯅꯣ ꯍꯥꯏꯕ ꯇꯥꯔꯒꯗꯤ ꯃꯅꯤꯄꯨꯔꯒꯤ ꯃꯩꯔꯥ ꯄꯥꯏꯕꯤꯁꯤꯡꯁꯤꯒꯤ ꯆꯞ ꯆꯥꯕ ꯐꯤꯛꯁ ꯑꯣꯏꯕ ꯄꯥꯟꯗꯝ ꯑꯃ ꯂꯩꯇꯦ ꯇꯧꯕ ꯈꯛꯇꯕꯨ ꯃꯩꯔꯥ ꯄꯥꯏꯕꯤꯒꯤ ꯄꯥꯟꯗꯝ ꯍꯥꯏꯕꯕꯨ ꯑꯆꯨꯝꯕꯒꯤꯗꯃꯛꯇ ꯂꯦꯞꯄ ꯑꯗꯨꯒ ꯃꯅꯤꯄꯨꯔꯁꯤꯗ ꯏꯪꯅ ꯇꯞꯅ ꯂꯩꯕ ꯑꯃꯁꯨꯡ ꯆꯥꯎꯈꯠ ꯊꯧꯔꯥꯡ ꯄꯣꯔꯛꯄ ꯑꯁꯤ ꯃꯩꯔꯥ ꯄꯥꯏꯕꯤꯒꯤ ꯑꯄꯥꯝꯕꯅꯤ ꯑꯗꯨꯒ ꯃꯩꯔꯥ ꯄꯥꯏꯕꯤꯅ ꯑꯆꯨꯝꯕꯒꯤꯗꯃꯛꯇ ꯂꯦꯞꯄꯤ ꯍꯥꯏꯕꯁꯤꯕꯨꯗꯤ ꯑꯩꯈꯣꯏꯅ ꯇꯧꯔꯛꯄ ꯊꯕꯛ ꯊꯧꯔꯝ ꯈꯨꯗꯤꯡꯃꯛꯇ ꯑꯗꯨꯝ ꯂꯩꯔꯦ ꯑꯗꯨꯒ ꯂꯣꯏꯅꯅ ꯑꯩꯈꯣꯏꯅ ꯍꯧꯖꯤꯛ ꯎꯔꯤꯕꯁꯤ ꯀꯔꯤ ꯎꯔꯤꯒꯦꯅ ꯍꯥꯏꯕꯗ ꯑꯩꯈꯣꯏꯁꯤ ꯏꯪꯅ ꯆꯤꯛꯅ ꯖꯥꯠ ꯀꯌꯥꯅ ꯄꯨꯜꯂꯒ ꯂꯩꯔꯝꯕ ꯂꯝꯗꯝ ꯑꯁꯤ ꯑꯩꯈꯣই ꯖꯥꯠ ꯑꯃꯗ ꯑꯃ ꯏꯟꯁꯟ ꯖꯥꯠ ꯑꯃꯗ ꯑꯃ ꯏꯟꯁꯟ ꯏꯟꯗꯤꯌꯥꯅ ꯋꯥꯔꯒꯤ ꯃꯅꯨꯡꯗꯗꯤ ꯃꯄꯥꯟ ꯊꯣꯡꯗꯗꯤ ꯌꯥꯎꯗ꯭ꯔꯒ ꯑꯩꯈꯣꯏꯒꯤ ꯃꯅꯨꯡꯗ ꯀꯛ ꯏꯜꯂꯒ ꯑꯃꯗ ꯈꯨꯗꯣꯡꯆꯥꯕ ꯄꯤꯁꯟꯕ ꯑꯃꯗꯅ ꯑꯃꯨꯛ ꯂꯧꯊꯣꯛꯄ ꯁꯨꯃꯥꯏꯅ ꯁꯨꯝ ꯇꯧꯔꯀꯥꯟꯗ ꯅꯨꯡꯁꯤꯅꯅꯕ ꯍꯣꯠꯅꯔꯛꯄꯗ ꯍꯥꯏꯔꯤꯕ ꯄꯣꯠꯁꯤ ꯑꯩꯈꯣꯏ ꯑꯗꯨꯛꯀꯤ ꯃꯇꯤꯛ ꯅꯨꯡꯁꯤꯅꯍꯟꯗ꯭ꯔꯦ ꯑꯗꯨꯕꯨ ꯑꯩꯈꯣꯏ ꯃꯅꯤꯄꯨꯔꯒꯤ ꯃꯤꯁꯤꯡꯁꯤ ꯑꯃꯨꯛ ꯍꯧꯔꯝꯃꯒꯁꯨ ꯅꯒꯥꯅ ꯑꯩꯈꯣꯏꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯑꯃ ꯂꯥꯎꯔꯛꯈꯤ ꯋꯤꯗꯥꯎꯠ ꯇꯦꯔꯤꯇꯣꯔꯤꯌꯦꯜ ꯂꯤꯃꯤꯠꯁꯦ ꯑꯩꯈꯣꯏ ꯃꯁꯤ ꯇꯧꯕ ꯌꯥꯕ ꯄꯣꯠ ꯅꯠꯇꯦ ꯍꯥꯏꯗꯅ ꯑꯩꯈꯣꯏꯅ ꯀꯟꯅ ꯂꯥꯎꯕꯗꯒꯤ ꯋꯤꯗꯥꯎꯠ ꯇꯦꯔꯤꯇꯣꯔꯤꯌꯦꯜ ꯂꯤꯃꯤꯠꯇꯣ ꯂꯧꯊꯣꯛꯈ꯭ꯔꯦ ꯅꯒꯥꯅ ꯈꯪꯉꯛꯑꯦ ꯑꯗꯨꯗꯤ ꯃꯩꯇꯩꯒ ꯃꯅꯤꯄꯨꯔꯒ ꯑꯗꯨꯒ ꯑꯩꯈꯣꯏ ꯅꯒꯥꯁꯤꯡ ꯑꯃꯗꯤ ꯃꯅꯤꯄꯨꯔꯗ ꯂꯩꯔꯤꯕ ꯖꯥꯠꯁꯤꯡꯁꯦ ꯄꯨꯟꯅ ꯍꯧꯃꯤꯟꯅꯔꯛꯄꯅꯤ ꯑꯩꯈꯣꯏ ꯊꯨꯒꯥꯏꯕ ꯌꯥꯕ ꯄꯣꯠ ꯅꯠꯇꯦ ꯑꯩꯈꯣꯏ ꯁꯥꯟꯇꯤ ꯑꯣꯏꯅ ꯂꯩꯕꯅ ꯐꯒꯅꯤ ꯍꯥꯏꯕꯁꯦ ꯃꯣꯏ ꯈꯪꯖꯔꯛꯑꯦ ꯑꯗꯨꯅ ꯃꯔꯝ ꯑꯣꯏꯔꯀꯥꯟꯗ ꯋꯤꯗꯥꯎꯠ ꯇꯦꯔꯤꯇꯣꯔꯤꯌꯦꯜ ꯂꯤꯃꯤꯠ ꯂꯧꯊꯣꯛꯑꯀꯥꯟꯗ ꯍꯧꯖꯤꯛ ꯏꯪꯅ ꯆꯤꯛꯅ ꯑꯃꯨꯛ ꯂꯩꯃꯤꯟꯅꯔꯛꯑꯦ ꯑꯗꯨꯕꯨ ꯑꯩꯈꯣꯏꯒꯤ ꯏꯟꯗꯤꯌꯥꯅ ꯃꯁꯤꯗꯤ ꯃꯅꯤꯄꯨꯔꯒꯤ ꯃꯩꯔꯥ ꯄꯥꯏꯕꯤꯁꯤꯡ ꯅꯝꯊꯕ ꯌꯥꯔꯔꯣꯏ ꯃꯅꯤꯄꯨꯔꯒꯤ ꯄ꯭ꯔꯖꯥꯁꯤꯡ ꯅꯝꯊꯕ ꯌꯥꯔꯔꯣꯏ ꯑꯗꯨꯅꯗꯤ ꯑꯩꯈꯣꯏ ꯀꯔꯤ ꯁꯤꯖꯤꯟꯅꯕ ꯌꯥꯕꯒꯦꯅ ꯍꯥꯏꯕꯗ ꯑꯩꯈꯣꯏꯒꯤ ꯍꯧꯃꯤꯟ ꯀꯥꯃꯤꯟꯅꯔꯛꯏꯕ ꯀꯨꯀꯤꯁꯦ ꯃꯁꯤꯗꯗꯤ ꯁꯤꯖꯤꯟꯅꯗ꯭ꯔꯒ ꯆꯪꯁꯤꯜꯂꯛꯏꯕ ꯀꯨꯀꯤ ꯆꯤꯟ ꯀꯨꯀꯤ ꯍꯥꯏꯒꯗ꯭ꯔꯥ ꯑꯩꯈꯣꯏꯒꯤ ꯏꯟꯃꯥꯏꯒ꯭ꯔꯦꯟ ꯍꯥꯏꯒꯗ꯭ꯔꯥ ꯁꯤꯒꯤ ꯀꯨꯀꯤꯁꯤꯡꯁꯤ ꯁꯤꯖꯤꯟꯅꯔꯀꯥꯟꯗ ꯃꯅꯤꯄꯨꯔꯒꯤ ꯃꯩꯇꯩꯁꯤꯡꯁꯤ ꯍꯥꯠꯅꯅꯕ ꯁꯤꯖꯤꯟꯅꯔꯛꯄꯁꯦ ꯑꯩꯈꯣꯏꯒꯤ ꯏꯟꯗꯤꯌꯥ ꯒꯣꯔꯃꯦꯟꯒꯤ ꯆꯥꯎꯔꯕ ꯂꯩ ꯑꯗꯨꯅ ꯍꯧꯖꯤꯛ ꯂꯩꯔꯤꯕ ꯐꯤꯕꯝꯁꯤꯗ ꯃꯩꯔꯥ ꯄꯥꯏꯕꯤꯁꯤ ꯑꯗꯨꯛꯀꯤ ꯃꯇꯤꯛ ꯀꯩꯅꯣ ꯇꯧꯔꯦ ꯋꯥꯔꯦ ꯑꯗꯨꯒꯤ ꯃꯊꯛꯇ ꯃꯩꯔꯥ ꯄꯥꯏꯕꯤꯅ ꯇꯧꯕ ꯉꯝꯗꯕ ꯊꯕꯛꯇꯤ ꯂꯩꯇꯦ ꯍꯥꯏꯅ ꯈꯜꯂꯤ ꯑꯩꯈꯣꯏꯅ ꯑꯥꯔꯃꯤꯅ
मिचंग मिखाई नाइना डिवाइड एंड रूल सानरकांदा कुकीना कापगैना तासनदबा अदुगा अखोइना कापगैना फाबा पुनबा अदुदगी खुलाई मुनबा मयाम अमा अखोइ मयाम मयोकना खरे मया पाइबिसिंगना मसिदैसिदे सोरोकतो ओंदना तांग मरकतो ओंदना कोयलादा ओंदना मणिपुर की शांति पोरना होनरपा मैरा पाइबिबु आर्मी खरना मैरा पाइबी कनो तौद्रगदी मैरा पाइबी लुथु मैरा पाइबी जिना मणिपुर लैरिगैदी शांति ओइरोय काइना बदनाम अमा तौगिबने मरक अमा आर्मी आसाम राइफलना मदुदुदु इमासी दिल्लीदा कौरे मसी मैरा पाइबी द तौरिबे इरांसी सिंदोक लावैना आई चलगा सिंदोई सिंदोकपदुदी मोइना तौरप मयाम दु लीरगा सिंदोक्त्रदि यादबनिना लीरे अखोइना इंग्लिश दा नत्रगा हिंदी दा nganगुरगदी वाहे अमा सोइबदा मीना खुदोंग जाब लौने आइना अखोइ मैतैरुदा दुम nganगे अदुमाइन तौरगा सिंदोक्तना लाकपसिना अखोइगी लेरिबा मैतैगी हानादगी लेरकपा अदुगा अखोइ मणिपुरदा लेरिबा मियोइ सिक्सि अदुकी मति चुमछनबा ngami nupi gaidi chumchanba ngami amasung nupi na manipur imagi damakta manipur da puiba masa singi ma de magi nipa magi mabung makwa macha mapa sing punamak se sigi ngang na bagi damakta ai koi siba ki dana sali aduga siba su ki de huji su dum len dana leiri taw khaktabu india omne na ki de sijin nari ba dumaina ai koi gi maina pai bi marak ta su makhoina अखोई की मणिपुर की सरकार पाइब कांगूसी मसा की फिरेफम लेजद्रब कांगूसी से मसैसिदा सिजिन्नरकांदा मोगी सेल हेल्प ग्रुप नि गाइना हाइजिन खचलगा कौखलगा मोगी पॉलिसी प्रोग्राम यालकांदा मैरा पाइबी सिंग मरक थुगाइना बो होनरपा तत्तना थोई अदुना थुगाइरैबा मैरा पाइबी सिंग से करिगुम मतमदा मणिपुर कंसी हाइबा तारगंदी थुगाइबा ngamo oi soidan maki chumchalakani सरकारना तौनिंग तौरपदा अखोइना मायोंना बंगमगनी हाइबा वाफमजे बाई थमजरी अदुना मणिपुर की मैरा पाइबी सिंगना ngasi मैरा पाइबी आइना थोइबसे करिगिनो मणिपुर की नुपी सिंगसे हनबा लेतबा अचुंबगी दमकता लेपा अदुगा शांति पांबा हिंगना सिंगना लेबा पांबा अदुगा समाज पृथ्वी की यांग चीलिब खोंचतसिदा अखोइ मणिपुर सु यावबा हाइबा असिदा अखोइगी पांदमनी अदुबु अखोइगिदी इशू खुदिंगमक्ता मैरा पाइबी सिंगजी थोकांदा सरकारना अरानबा तौबा यारोय अदुगा अखोइ अरानबगिदम मायोक्ता लेपकनी अचुंबगिदमक्ता अखोइ थबक तौगनी हाइबगी पांदमदा थोलकपा मैरा पाइबी सिंगनिना मणिपुरदा मैरा पाइबी जिना अदुगी मति कन्ना लेरिबा मखै सरकार अमदि अतोपा लम खुद थिंजलपदा मदु खुदोंग जाबा खरा वाटनी हाइबा वाफमजे